ꯆꯩꯔꯥꯡꯗꯒ ꯄꯥꯜꯂꯤꯕ ꯅꯨꯄꯤ ꯃꯆꯥꯗꯨ ꯌꯦꯡꯉꯨ, ꯃꯥꯏ ꯃꯔꯝ ꯀꯔꯤꯅꯣ? ꯃꯥꯅ ꯀꯩꯗꯧꯔꯨꯕꯩꯅꯣꯕ? ꯃꯥꯅ ꯀꯨꯀꯤꯗ ꯈꯨꯠꯂꯥꯏ ꯊꯥꯔꯨꯕ꯭ꯔꯕ? ꯁꯤꯒꯤ ꯁ꯭ꯇꯦꯞ ꯌꯧꯔꯕꯁꯤꯐꯥꯎꯗ ꯁꯔꯀꯥꯔ, ꯁꯔꯀꯥꯔꯅ ꯑꯩꯈꯣꯏ ꯃꯉꯥꯏꯔꯝꯅꯦꯅ ꯇꯥꯁꯨ ꯇꯥꯕꯤꯗꯕ, ꯁꯦꯟꯇꯔꯗ ꯊꯨꯟꯗ ꯍꯥꯞꯄꯤꯗꯕꯁꯤꯗ ꯃꯨꯛ ꯃꯨꯛꯇꯅ ꯂꯩꯗꯅ ꯀꯔꯤꯅꯣ ꯈꯜꯂꯤꯕ ꯋꯥꯈꯜ ꯃꯌꯥꯝꯁꯦ? ꯅꯣꯏ 50ꯒꯤꯗꯣ ꯅꯣꯏ ꯍꯦꯛ ꯄꯨꯔꯛꯑꯣ꯫ ꯁꯤꯗ ꯂꯩꯔꯤꯕ CSO ꯃꯌꯥꯝꯁꯨꯅꯦ ꯂꯣꯏ ꯄꯨꯜꯂꯛꯀꯅꯤ꯫ ꯍꯧꯖꯤꯛ ꯑꯣꯄꯣꯖꯤꯁꯟ ꯔꯨꯂꯤꯡꯗ ꯂꯩꯔꯤꯕ ꯃꯌꯥꯝꯗꯣ ꯂꯣꯏ ꯄꯨꯜꯂꯛꯀꯅꯤ꯫ ꯏꯃꯥ ꯏꯕꯦꯟ ꯃꯌꯥꯝ ꯂꯣꯏ ꯄꯨꯜꯂꯛꯀꯅꯤ꯫ ꯅꯣꯏꯅ ꯂꯣꯏ ꯅꯄꯥꯛ ꯇꯥꯍꯟꯕ ꯉꯥꯛꯇꯅꯤ꯫ ꯑꯩꯈꯣꯏ ꯂꯣꯏ ꯈꯪꯉꯦ꯫ ꯍꯥꯏꯕ ꯌꯥꯕ ꯌꯥꯗꯕꯅ꯫ ꯄꯨꯜꯂꯛꯑꯣꯕ, ꯍꯧꯖꯤꯛ ꯑꯃꯠꯇ ꯉꯥꯏꯅ ꯊꯕꯛ ꯇꯧꯃꯤꯟꯅꯁꯦ ꯍꯥꯏꯕꯅꯦꯕ꯫ ꯑꯩꯈꯣꯏꯗꯤ ꯉꯁꯤꯁꯨ ꯍꯥꯏꯔꯤꯕ, ꯂꯩꯔꯤꯕ ꯁꯔꯀꯥꯔ ꯄꯥꯜꯂꯤꯕ 52ꯁꯦ ꯆꯞ ꯃꯥꯟꯅꯧ꯫ ꯄ꯭ꯔꯖꯥ ꯑꯩꯈꯣꯏ ꯂꯣꯏꯅꯃꯛ ꯂꯥꯛꯀꯅꯦꯕ꯫ ꯑꯗꯨꯒ ꯁꯦꯟꯇꯔ ꯐꯥꯏꯠ ꯇꯧꯁꯦꯕ꯫ ꯀꯔꯤꯅꯣꯕ ꯇꯧꯔꯤꯕ ꯄꯣꯠꯁꯦ? ꯅꯍꯥꯟꯒꯤ ꯅꯨꯄꯤ ꯃꯆꯥ ꯂꯩꯁꯥꯕꯤꯗꯨ ꯀꯩ ꯃꯔꯥꯜꯅꯣ ꯃꯥ ꯉꯁꯤ ꯁꯤꯖ ꯍꯣꯁꯄꯤꯇꯥꯜꯗ ꯂꯩꯔꯒ ꯇꯧꯔꯤꯁꯦ? ꯃꯔꯥꯜꯁꯤꯡꯗꯣ ꯍꯥꯏꯔꯣꯅꯦ, ꯅꯣꯏꯅ ꯉꯝꯃꯒꯅ ꯃꯥꯅ ꯑꯗꯨ ꯃꯔꯥꯜꯅꯤ, ꯃꯥꯅ ꯑꯗꯨ ꯃꯔꯥꯜ, ꯁꯨꯔꯨꯔꯥꯏꯒꯤ ꯃꯔꯥꯜꯅ ꯁꯤꯅꯤꯅ ꯄꯨꯊꯣꯛꯄꯤꯔꯛꯑꯣ ꯁꯔꯀꯥꯔꯅ꯫ ꯃꯃꯥꯡ ꯃꯃꯥꯡꯗꯒꯤꯁꯨ ꯑꯉꯥꯡꯁꯤꯡ ꯃꯥꯡꯈꯤꯕ, ꯕꯣꯗꯤ ꯃꯥꯡꯈꯤꯕꯒꯤ ꯂꯥꯎꯗꯅ ꯂꯩꯔꯛꯏ꯫ ꯍꯥꯏꯕ ꯋꯥꯁꯨ ꯊꯨꯟꯗ ꯍꯥꯞꯇꯦ, ꯍꯥꯏꯔꯨꯔꯒꯅ ꯉꯥꯡꯕ ꯈꯔꯗ FIR ꯄꯟꯖꯅꯤꯒꯨꯝꯕ, ꯉꯥꯡꯕ ꯈꯔꯗ ꯊ꯭ꯔꯦꯇꯟ ꯇꯧꯅꯤꯒꯨꯝꯕ꯫ ꯀꯔꯤꯅꯣꯕ ꯋꯥ ꯑꯝꯇ ꯉꯥꯡ ꯌꯥꯗ ꯑꯩꯈꯣꯏ ꯀꯩꯗꯧ ꯍꯥꯏꯕꯅꯣꯕ? ꯍꯥꯏꯔꯣ, ꯑꯩꯈꯣꯏ ꯐꯣꯂꯦ ꯂꯦꯜꯂꯒ ꯑꯩꯈꯣꯏ ꯄꯨꯂꯞ ꯍꯥꯠꯀꯦꯁꯨ ꯍꯥꯠꯇꯣꯛꯑꯣ꯫ ꯏꯃꯥ ꯏꯃꯔꯥ ꯌꯥꯝ ꯅꯨꯡꯁꯤꯗꯅ ꯏꯃꯥ ꯏꯃꯔꯥꯁꯦ ꯄꯨꯂꯞ ꯑꯣꯏꯅ ꯍꯥꯠꯇꯣꯛꯄꯤꯔꯣꯅꯦ꯫